ꯐꯠꯇꯕ ꯊꯋꯥꯏꯁꯤꯅ ꯀꯅꯥꯅꯣ ꯑꯗꯨꯒ ꯃꯥꯅ ꯈꯨꯟꯁꯤꯗ ꯂꯩꯔꯤꯁꯤꯅ ꯀꯔꯤ ꯃꯔꯝꯒꯤꯅꯣ ꯀꯩꯅꯣ ꯇꯧꯔꯤꯁꯤꯅ ꯀꯩꯅꯣ ꯅꯪꯅ ꯑꯃꯨꯛꯇꯗꯤ ꯂꯧꯊꯣꯛ ꯑꯩ ꯅꯪꯒꯤ ꯅꯅꯥꯛꯇ ꯅꯈꯣꯏꯒꯤ ꯅꯅꯥꯛꯇ ꯇꯤꯟꯖꯒꯦ ꯅꯈꯣꯏꯒꯤ ꯏꯃꯨꯡꯗꯨꯗ ꯑꯩꯁꯨ ꯆꯪꯂꯛꯀꯦ ꯑꯃꯨꯛꯇ ꯂꯧꯊꯣꯛꯑꯣ 이베마 ꯑꯃꯨꯛꯇ ꯂꯧꯊꯣꯛꯑꯣ ꯕꯥꯕꯥ ꯅꯪ ꯀꯥꯏ ꯂꯩꯒꯦ ꯀꯩꯗꯧꯔꯤꯅꯣ ꯅꯪꯕꯣ ꯃꯇꯦꯡ ꯄꯥꯡꯕ ꯉꯝꯒꯗ꯭ꯔꯥ ꯍꯥꯏꯗꯨꯅ ꯑꯩꯅ ꯁꯤꯗ ꯂꯥꯛꯆꯕꯅꯤ ꯑꯩꯒꯤ ꯏꯄꯨꯅ ꯊꯕꯛ ꯑꯃꯁꯨ ꯁꯤꯟꯅꯕꯤꯔꯝꯃꯤ ꯇꯁꯦꯡꯅꯃꯛꯀꯤꯗꯤ ꯈꯨꯟꯁꯤꯗ ꯑꯋꯥꯕ ꯇꯥꯔꯤꯕ ꯃꯌꯥꯝꯁꯤ ꯊꯋꯥꯏ ꯑꯃꯈꯛꯅꯅꯤ ꯑꯩ ꯉꯁꯤꯗꯤ ꯈꯪꯉꯦ ꯏꯇꯥꯎ ꯅꯨꯡꯁꯤꯕꯒꯤ ꯃꯌꯥꯏꯗ ꯍꯥꯏꯅꯤ ꯍꯥꯏꯔꯣꯏ ꯈꯪꯉꯣꯏꯗꯕ ꯋꯥ ꯀꯌꯥ ꯑꯃꯁꯨ ꯍꯥꯏꯈ꯭ꯔꯦ ꯅꯪ ꯅꯣꯡꯃꯗꯤ ꯁꯣꯏꯗꯅ ꯅꯤꯡꯉꯝꯂꯣꯏ ꯇꯧꯁꯟꯅꯔꯤꯅꯦ ꯃꯃꯥꯏꯗꯨꯕꯨ ꯏꯀꯥꯏꯕ ꯈꯪꯉꯝꯒꯗ꯭ꯔꯣ ꯑꯉꯥꯎꯕꯤ ꯅꯪꯁꯦ ꯏꯃꯥꯟꯅꯕꯤ ꯑꯃ ꯑꯣꯏꯅ ꯑꯁꯨꯛ ꯅꯦꯝꯕ ꯊꯥꯛꯇ ꯀꯨꯝꯊꯔꯛꯀꯅꯤ ꯍꯥꯏꯕꯁꯦ ꯑꯩ ꯁꯨꯡꯊꯥ ꯊꯥꯖꯔꯨꯗꯦ ꯑꯩꯁꯦ ꯃꯤꯕꯨ ꯀꯌꯥꯝ ꯌꯥꯝꯅ ꯑꯣꯠꯂꯒꯦ ꯏꯇꯥꯎ ꯑꯗꯨ ꯀꯩꯗꯧꯔꯒꯦ ꯕꯁꯦ ꯏꯇꯥꯎ ꯑꯩ ꯍꯧꯖꯤꯛꯇꯤ ꯈꯪꯉꯦ ꯑꯩꯁꯨ ꯌꯦꯡꯕ ꯌꯥꯕꯗꯤ ꯌꯦꯡꯕꯅꯤ ꯆꯤꯡꯂꯦꯝꯕꯤꯅ ꯑꯩꯉꯣꯟꯗ ꯎꯠꯂꯤꯕ ꯃꯑꯣꯡ ꯃꯇꯧꯁꯤꯡꯗꯨ ꯎꯔꯒ ꯑꯩꯒꯤ ꯊꯃꯣꯏꯗ ꯁꯣꯛꯑꯦ ꯉꯁꯤ ꯍꯥꯏꯕ ꯉꯁꯤꯒꯤ ꯅꯨꯃꯤꯠꯁꯤꯗꯒꯤ ꯑꯩ ꯀꯅꯥꯗꯁꯨ ꯌꯦꯠꯂꯔꯣꯏ